ꯑꯁꯤꯒꯤ ꯚꯤꯗꯤꯑꯣ ꯑꯁꯤ ꯑꯩꯈꯣꯏꯅ ꯃꯇꯧ ꯀꯔꯝꯅ YouTube ꯚꯤꯗꯤꯑꯣꯁꯤꯡ ꯑꯁꯤ ꯑꯦꯄ꯭ꯂꯤꯀꯦꯁꯟ ꯌꯥꯎꯗꯅ ꯗꯥꯎꯟꯂꯣꯗ ꯇꯧꯒꯅꯤ ꯍꯥꯏꯕꯗꯨꯅꯤ꯫ ꯑꯩ ꯉꯁꯤ ꯃꯅꯤꯄꯨꯔꯤ ꯃ꯭ꯌꯨꯖꯤꯛ ꯑꯦꯜꯕꯝ ꯑꯃ ꯗꯥꯎꯟꯂꯣꯗ ꯇꯧꯕꯒꯤ ꯄ꯭ꯔꯣꯁꯦꯁꯇꯣ ꯑꯩ ꯍꯥꯏꯖꯔꯛꯀꯦ꯫ ꯑꯩꯈꯣꯏꯅ ꯑꯄꯥꯝꯕ ꯏꯁꯩ ꯑꯗꯨ ꯑꯩꯈꯣꯏꯅ ꯆꯪꯕꯤꯔꯣ, ꯑꯗꯨꯒ ꯀꯣꯄꯤ ꯇꯧꯕꯤꯔꯣ ꯃꯥꯒꯤ ꯂꯤꯡꯛꯇꯣ, ꯑꯗꯨꯒ ꯀ꯭ꯔꯣꯝꯁꯤꯗ ꯆꯪꯕꯤꯔꯣ, ꯀ꯭ꯔꯣꯝꯗ ꯉꯁꯥꯏꯒꯤ ꯄꯦꯁ ꯇꯧꯕꯤꯔꯣ, ꯉꯁꯥꯏ ꯀꯣꯄꯤꯗꯣ ꯄꯦꯁ ꯇꯧꯕꯤꯔꯣ, ꯑꯗꯨꯒ ꯀ꯭ꯔꯣꯝꯗ ꯌꯨꯇ꯭ꯌꯨꯕꯇꯣ ꯊꯣꯛꯍꯟꯕꯤꯔꯣ, ꯑꯗꯨꯗꯨꯒ ꯑꯩꯈꯣꯏ ꯃꯊꯛꯇ ꯂꯤꯡꯛ ꯌꯥꯎꯔꯤꯁꯤ ꯁꯤꯗ ꯁꯦꯝꯖꯒꯗꯕꯅꯤ꯫ ꯌꯦꯡꯃꯤꯟꯅꯔꯁꯦ꯫ ꯉꯁꯥꯏꯒꯤꯗꯣ ꯀ꯭ꯔꯣꯝꯒꯤꯗꯣ ꯀꯣꯄꯤ ꯄꯦꯁ ꯇꯧꯕꯤꯔꯣ꯫ ꯇꯧꯔꯕ ꯃꯇꯨꯡꯗ ꯑꯩꯈꯣꯏꯅ ꯌꯦꯡꯀꯥꯟꯗ .comꯒꯤ ꯍꯦꯛ ꯃꯃꯥꯡꯗ PP ꯍꯥꯏꯕ ꯂꯦꯇꯔꯅꯤ ꯍꯥꯞꯆꯤꯟꯕꯤꯔꯣ, ꯑꯗꯨꯒ ꯁꯔꯆ ꯇꯧꯕꯤꯔꯣ꯫ ꯑꯗꯨ ꯑꯣꯏꯇꯥꯔꯗꯤ ꯑꯩꯈꯣꯏ ꯁꯨꯃꯥꯏꯅ ꯊꯣꯛꯄꯤꯔꯛꯑꯅꯤ꯫ ꯊꯣꯛꯂꯛꯑ ꯃꯇꯨꯡꯗ ꯑꯩꯈꯣꯏꯅ ꯄꯥꯝꯃꯤꯕ ꯚꯤꯗꯤꯑꯣꯗꯨ ꯗꯥꯎꯟꯂꯣꯗ ꯇꯧꯕꯁꯤ MP4 ꯑꯦꯅꯤ ꯃꯥꯒꯤ ꯐꯣꯔꯃꯦꯠ ꯃꯌꯥꯝ ꯂꯩꯔꯝꯒꯅꯤ, ꯑꯥꯎꯗꯤꯑꯣꯁꯨ ꯑꯗꯨꯝ ꯌꯥꯎꯔꯝꯒꯅꯤ꯫ ꯑꯩꯈꯣꯏ ꯐꯣꯔꯃꯦꯠ ꯃꯌꯥꯝꯗꯣ ꯁꯤꯗ ꯑꯗꯨꯝ ꯂꯩꯔꯦ꯫ MP4 ꯂꯩꯔꯦ, ꯑꯩ MP3 ꯗꯥꯎꯟꯂꯣꯗ ꯇꯧꯒꯦ꯫ ꯗꯥꯎꯟꯂꯣꯗꯇ ꯅꯝꯃꯦ, ꯗꯥꯎꯟꯂꯣꯗ ꯇꯧꯔꯦ꯫ ꯁꯤ ꯃꯈꯥꯗ 4.60 MB ꯅꯤ ꯗꯤꯇꯦꯜꯁꯤ꯫ ꯁꯤ ꯑꯦꯗꯚꯔꯇꯥꯏꯁ ꯃꯣꯏ ꯑꯗꯨꯝ ꯂꯥꯛꯄꯅꯤ꯫ ꯂꯣꯏꯔꯦ, ꯑꯗꯨꯒ ꯂꯣꯏꯔꯦ꯫ ꯑꯣꯄꯟ ꯇꯧꯔ ꯌꯦꯡꯉꯁꯦ ꯏꯁꯩꯗꯣ꯫ ꯚꯤꯗꯤꯑꯣꯗꯣ ꯌꯦꯡꯁꯦ꯫ ꯁꯨꯃꯥꯏꯅ ꯇꯧꯔꯒ ꯑꯦꯄ꯭ꯂꯤꯀꯦꯁꯟ ꯁꯨꯡꯌꯥꯎ ꯌꯥꯎꯗꯅ ꯌꯨꯇ꯭ꯌꯨꯕꯀꯤ ꯚꯤꯗꯤꯑꯣꯁꯤꯡ ꯑꯁꯤ ꯗꯥꯎꯟꯂꯣꯗ ꯇꯧꯕ ꯌꯥꯔꯦ꯫